ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯄꯥꯕꯨꯡꯒꯤ ꯋꯥꯁꯛ ꯉꯥꯛꯄ ꯃꯖꯥꯏꯕꯨꯡꯉꯣ ꯊꯧꯕ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯊꯥꯏꯅ ꯃꯃꯥꯡꯉꯩ ꯉꯜꯂꯤꯉꯩ ꯃꯇꯝꯗ ꯂꯩꯕꯥꯛ ꯑꯃꯗ ꯅꯤꯡꯊꯧ ꯑꯃ ꯄꯥꯜꯂꯝꯃꯤ꯫ ꯅꯤꯡꯊꯧ ꯑꯗꯨꯒꯤ ꯃꯃꯤꯡ ꯂꯣꯌꯨꯝꯕ ꯀꯧꯔꯝꯃꯤ꯫ ꯅꯤꯡꯊꯧ ꯂꯣꯌꯨꯝꯕꯒꯤ ꯃꯁꯛ ꯃꯇꯧ ꯆꯪꯈꯣꯟꯕꯤ ꯂꯩꯃꯔꯦꯝꯕꯤ ꯑꯅꯤ ꯂꯩꯔꯝꯃꯤ꯫ ꯃꯈꯣꯏ ꯑꯅꯤꯒꯤ ꯃꯃꯤꯡꯅ ꯀꯕꯣꯛꯂꯩ ꯑꯃꯗꯤ ꯂꯩꯍꯥꯎ ꯀꯧꯔꯝꯃꯤ꯫ ꯂꯩꯃꯔꯦꯝꯕꯤ ꯑꯅꯤꯃꯛ ꯃꯃꯤꯠꯇ ꯃꯆꯥ ꯎꯗꯅ ꯃꯇꯝ ꯁꯥꯡꯅ ꯂꯩꯔꯝꯃꯤ꯫ ꯃꯇꯝ ꯀꯨꯏꯅ ꯃꯃꯤꯠꯇ ꯃꯆꯥ ꯑꯃꯠꯇ ꯎꯔꯛꯇ꯭ꯔꯕꯗ ꯅꯤꯡꯊꯧ ꯂꯣꯌꯨꯝꯕ ꯊꯋꯥꯏ ꯌꯥꯝꯅ ꯋꯥꯔꯝꯃꯤ꯫ ꯅꯤꯡꯊꯧ ꯂꯣꯌꯨꯝꯕꯒꯤ ꯑꯋꯥꯕ ꯃꯇꯧ ꯎꯕꯗ ꯀꯣꯅꯨꯡꯗ ꯃꯇꯝ ꯀꯨꯏꯅꯗꯒꯤ ꯑꯃꯥꯏꯄꯨꯔꯦꯜ ꯑꯣꯏꯗꯨꯅ ꯂꯩꯔꯛꯂꯕ ꯂꯨꯈꯣꯏꯗꯨ ꯅꯨꯡꯉꯥꯏꯖꯔꯝꯗꯦ꯫ ꯃꯔꯝ ꯑꯗꯨꯅ ꯅꯤꯡꯊꯧ ꯂꯣꯌꯨꯝꯕꯒꯤ ꯑꯋꯥꯕꯗꯨ ꯀꯣꯛꯄꯤꯒꯦ ꯍꯥꯏꯅ ꯈꯜꯂꯝꯃꯤ꯫ ꯂꯨꯈꯣꯏ ꯅꯤꯡꯊꯧ ꯂꯣꯌꯨꯝꯕꯅ ꯊꯋꯥꯏ ꯋꯥꯅ ꯀꯣꯅꯨꯡꯒꯤ ꯂꯩꯀꯣꯜꯗ ꯐꯝꯂꯤꯕꯗꯨ ꯎꯕꯗ ꯃꯅꯥꯛꯇ ꯆꯪꯁꯤꯜꯂꯒ ꯑꯁꯨꯝꯅ ꯍꯥꯏꯔꯝꯃꯤ꯫ ꯏꯁꯨ ꯏꯕꯨꯡꯉꯣ, ꯀꯔꯤꯒꯤꯅꯣ ꯑꯗꯨꯗ ꯋꯥꯈꯜ ꯋꯥꯅ ꯐꯝꯂꯤꯕꯕꯣ? ꯅꯤꯡꯊꯧ ꯂꯣꯌꯨꯝꯕ ꯑꯃꯥꯏꯄꯨꯔꯦꯜ ꯂꯨꯈꯣꯏ ꯎꯕꯗ ꯅꯣꯛꯅꯤꯡꯗ ꯅꯣꯛꯂꯒ ꯑꯁꯨꯝꯅ ꯈꯨꯝꯂꯛꯏ꯫ ꯏꯕꯨ, ꯅꯁꯨꯒꯤ ꯏꯃꯤꯠꯇ ꯏꯆꯥ ꯑꯝꯇ ꯎꯕ ꯐꯪꯂꯔꯣꯏꯗ꯭ꯔꯥ? ꯃꯁꯤ ꯈꯟꯕꯗ ꯑꯋꯥꯕ ꯍꯥꯏꯕꯗꯨ ꯑꯣꯏꯔꯦ꯫ ꯂꯨꯈꯣꯏ ꯅꯤꯡꯊꯧ ꯂꯣꯌꯨꯝꯕꯒꯤ ꯋꯥꯗꯨ ꯇꯥꯕꯗ ꯅꯣꯛꯂꯗꯨꯅ ꯑꯁꯨꯝꯅ ꯍꯥꯏꯔꯛꯏ꯫ ꯏꯁꯨ ꯏꯕꯨꯡꯉꯣ, ꯑꯗꯨꯒꯤ ꯑꯣꯏꯔꯦ ꯏꯁꯨꯅ ꯋꯥꯔꯤꯕꯗꯤ꯫ ꯑꯗꯨꯒꯗꯤ ꯅꯄꯨ ꯂꯩꯔꯤꯕꯁꯤꯗꯤ ꯌꯦꯡꯉꯣꯏ, ꯍꯟꯗꯛꯀꯤ ꯊꯥꯁꯦ ꯑꯐꯕ ꯊꯥꯅꯤ꯫ ꯅꯨꯃꯤꯠ ꯑꯐꯕ ꯌꯦꯡꯂꯒ ꯂꯥꯏꯒꯤ ꯊꯧꯔꯝ ꯑꯃꯇꯪ ꯇꯧꯁꯤ꯫ ꯃꯄꯨꯅꯕꯨ ꯊꯧꯖꯥꯜꯂꯕꯗꯤ ꯅꯃꯤꯠꯇ ꯅꯆꯥ ꯁꯣꯏꯗꯅ ꯎꯕ ꯐꯪꯒꯅꯤ꯫ ꯀꯔꯤꯁꯨ ꯈꯟꯒꯅꯨ꯫ ꯑꯁꯤ ꯍꯥꯏꯗꯨꯅ ꯂꯨꯈꯣꯏꯗꯨ ꯃꯥꯒꯤ ꯆꯩꯁꯨꯗꯨ ꯁꯨꯗꯨꯅ ꯆꯠꯈꯤꯔꯝꯃꯤ꯫ ꯅꯤꯡꯊꯧ ꯂꯣꯌꯨꯝꯕ ꯂꯨꯈꯣꯏꯅ ꯑꯗꯨꯝꯅ ꯍꯥꯏꯔꯝꯕꯗꯨꯗ ꯋꯥꯈꯜ ꯈꯔ ꯆꯥꯎꯊꯣꯛꯆꯔꯝꯃꯤ꯫ ꯅꯨꯃꯤꯠ ꯑꯗꯨꯒꯤ ꯅꯨꯃꯤꯠ ꯍꯨꯝꯅꯤ ꯁꯨꯕꯗ ꯑꯃꯥꯏꯄꯨꯔꯦꯜ ꯂꯨꯈꯣꯏꯅ ꯇꯧꯔꯒ ꯁꯦꯝꯕꯤꯕ ꯃꯄꯨꯗ ꯍꯩꯀꯠ ꯂꯩꯀꯠ ꯇꯧꯖꯗꯨꯅ ꯅꯤꯡꯊꯧ ꯂꯣꯌꯨꯝꯕꯒꯤ ꯂꯩꯃꯔꯦꯝꯕꯤ ꯑꯅꯤꯒꯤ ꯃꯆꯥ ꯅꯤꯖꯔꯝꯃꯤ꯫ ꯂꯥꯏꯒꯤ ꯊꯧꯅꯤ ꯑꯗꯨ ꯂꯣꯏꯕꯒ ꯑꯃꯥꯏꯄꯨꯔꯦꯜ ꯂꯨꯈꯣꯏꯅ ꯂꯥꯏꯗ ꯀꯠꯂꯤꯕ ꯂꯐꯣꯏ ꯑꯗꯨꯗꯒꯤ ꯂꯐꯣꯏ ꯑꯅꯤꯈꯛ ꯊꯦꯛꯂꯒ ꯂꯩꯃꯔꯦꯝꯕꯤ ꯑꯅꯤꯗꯨꯗ ꯑꯃꯃꯝ ꯄꯤꯔꯝꯃꯤ꯫ ꯑꯗꯨꯒ ꯑꯃꯥꯏꯄꯨꯔꯦꯜ ꯂꯨꯈꯣꯏꯅ ꯑꯁꯨꯝꯅ ꯍꯥꯏꯔꯛꯏ꯫ ꯂꯩꯃꯔꯦꯝꯕꯤ ꯑꯅꯤ, ꯁꯦ ꯂꯐꯣꯏ ꯑꯃꯃꯝꯁꯤ ꯆꯥꯔꯣ꯫ ꯁꯤ ꯆꯥꯔꯗꯤ ꯅꯈꯣꯏ ꯑꯅꯤꯒꯤ ꯅꯃꯤꯠꯇ ꯅꯆꯥ ꯁꯣꯏꯗꯅ ꯎꯕ ꯐꯪꯂꯒꯗꯕꯅꯤ꯫ ꯂꯩꯃꯔꯦꯝꯕꯤ ꯑꯅꯤꯗꯨ ꯑꯃꯥꯏꯄꯨꯔꯦꯜ ꯂꯨꯈꯣꯏꯗꯒꯤ ꯂꯐꯣꯏ ꯑꯃꯃꯝ ꯂꯧꯔꯒ ꯆꯥꯔꯝꯃꯤ꯫ ꯑꯁꯨꯝ ꯇꯧꯅ ꯅꯨꯃꯤꯠ ꯑꯗꯨꯒꯤ ꯂꯥꯏꯒꯤ ꯊꯧꯔꯝꯗꯨ ꯃꯄꯨꯡ ꯐꯥꯅ ꯄꯥꯡꯊꯣꯛꯂꯝꯃꯤ꯫ ꯃꯇꯝ ꯈꯔ ꯂꯩꯔꯒ ꯂꯩꯃꯔꯦꯝꯕꯤ ꯀꯕꯣꯛꯂꯩ ꯑꯃꯁꯨꯡ ꯂꯩꯍꯥꯎꯗꯨ ꯅꯥꯎꯄꯨꯔꯝꯃꯤ꯫ ꯂꯩꯃꯔꯦꯝꯕꯤ ꯑꯅꯤꯗꯨ ꯃꯀꯨꯝ ꯃꯊꯥ ꯁꯨꯔꯗꯨꯅ ꯃꯆꯥꯅꯨꯄꯥ ꯑꯃꯃꯝ ꯐꯪꯖꯔꯝꯃꯤ꯫ ꯅꯤꯡꯊꯧ ꯂꯣꯌꯨꯝꯕ ꯃꯃꯤꯠꯇ ꯃꯆꯥ ꯄꯤꯕ ꯑꯅꯤ ꯎꯖꯕ ꯐꯪꯕꯗ ꯉꯝꯈꯩ ꯂꯩꯇꯅ ꯍꯔꯥꯎꯖꯔꯝꯃꯤ꯫ ꯀꯣꯅꯨꯡ ꯃꯅꯨꯡꯗꯇ ꯅꯠꯇꯅ ꯂꯩꯕꯥꯛ ꯁꯤꯟꯕ ꯊꯨꯡꯅ ꯀꯨꯝꯍꯩ ꯐꯤꯌꯣꯡ ꯀꯌꯥ ꯇꯧꯔꯝꯃꯤ꯫ ꯅꯥꯀꯜ ꯑꯃꯔꯣꯝꯗꯅ ꯊꯪꯅꯕ ꯂꯩꯕꯥꯛ ꯑꯗꯨꯗ ꯇꯣꯂꯣꯡꯈꯣꯝꯕ ꯀꯧꯕ ꯅꯤꯡꯊꯧ ꯑꯃ ꯄꯥꯜꯂꯝꯃꯤ꯫ ꯅꯤꯡꯊꯧ ꯇꯣꯂꯣꯡꯈꯣꯝꯕ ꯅꯤꯡꯊꯧ ꯑꯣꯏꯖꯔꯕꯁꯨ ꯆꯝꯅ ꯍꯤꯡꯕ ꯄꯥꯝꯖꯕ ꯅꯤꯡꯊꯧ ꯑꯣꯏꯔꯝꯃꯤ꯫ ꯃꯔꯝ ꯑꯗꯨꯅ ꯅꯤꯡꯊꯧ ꯇꯣꯂꯣꯡꯈꯣꯝꯕꯗꯨ ꯂꯩꯕꯥꯛ ꯃꯤꯌꯥꯝꯅ ꯁꯨꯅ ꯆꯠꯅꯕ ꯑꯗꯨꯝꯅ ꯃꯍꯥꯛꯁꯨ ꯁꯨ ꯆꯠꯇꯨꯅ ꯇꯧꯔꯝꯃꯤ꯫ ꯅꯣꯡꯃꯒꯤ ꯅꯨꯃꯤꯠꯇ ꯅꯤꯡꯊꯧ ꯇꯣꯂꯣꯡꯈꯣꯝꯕꯅ ꯁꯝꯄꯣꯠ ꯈꯣꯏꯕꯗ ꯑꯉꯥꯡ ꯑꯃ ꯊꯦꯡꯅꯔꯝꯃꯤ꯫ ꯃꯗꯨ ꯎꯕꯗ ꯅꯤꯡꯊꯧ ꯇꯣꯂꯣꯡꯈꯣꯝꯕ ꯉꯛꯅ ꯑꯁꯨꯝꯅ ꯁꯣꯟꯖꯔꯝꯃꯤ꯫ ꯀꯅꯥꯒꯤ ꯉꯛꯅꯣ? ꯑꯁꯤꯗ ꯍꯨꯟꯗꯣꯛꯂꯝꯂꯤ ꯃꯥꯜꯂꯦꯅꯦ꯫ ꯑꯁꯤ ꯍꯥꯏꯗꯨꯅ ꯅꯤꯡꯊꯧ ꯇꯣꯂꯣꯡꯈꯣꯝꯕꯅ ꯑꯉꯥꯡ ꯑꯗꯨ ꯃꯌꯨꯝꯗ ꯄꯨꯗꯨꯅ ꯂꯥꯛꯂꯝꯃꯤ꯫ ꯑꯉꯥꯡ ꯑꯗꯨ ꯎꯕꯗ ꯅꯤꯡꯊꯧ ꯇꯣꯂꯣꯡꯈꯣꯝꯕꯒꯤ ꯂꯣꯏꯅꯕꯤ ꯂꯩꯃꯔꯦꯝꯕꯤ ꯇꯝꯐꯥꯅ ꯉꯛꯅ ꯑꯁꯨꯝꯅ ꯍꯥꯏꯔꯛꯏ꯫ ꯀꯅꯥꯒꯤ ꯑꯉꯥꯡꯅꯣ? ꯀꯔꯤꯒꯤꯅꯣ ꯑꯁꯤꯗ ꯄꯨꯗꯨꯅ ꯂꯥꯛꯂꯤꯁꯤꯕꯣ? ꯅꯤꯡꯊꯧ ꯇꯣꯂꯣꯡꯈꯣꯝꯕꯅ ꯃꯥꯒꯤ ꯅꯨꯄꯤꯗ ꯁꯝꯄꯣꯠ ꯈꯣꯏꯕ ꯊꯦꯡꯅꯕ ꯑꯉꯥꯡꯅꯤ ꯍꯥꯏꯅ ꯇꯝꯂꯝꯃꯤ꯫ ꯇꯣꯂꯣꯡꯈꯣꯝꯕꯒꯤ ꯋꯥꯗꯨ ꯇꯥꯕꯗ ꯃꯥꯒꯤ ꯂꯣꯏꯅꯕꯤ ꯇꯝꯐꯥꯅ ꯇꯣꯂꯣꯡꯈꯣꯝꯕꯒꯤ ꯃꯈꯨꯠꯇꯒꯤ ꯑꯉꯥꯡꯗꯨ ꯂꯧꯔꯒ ꯄꯝꯂꯝꯃꯤ꯫ ꯑꯗꯨꯒ ꯇꯝꯐꯥꯅ ꯑꯁꯨꯝꯅ ꯍꯥꯏꯔꯛꯂꯝꯃꯤ꯫ ꯑꯩꯈꯣꯏꯅ ꯏꯃꯤꯠꯇ ꯏꯆꯥ ꯎꯖꯕ ꯐꯪꯖꯗꯕꯁꯤꯗ ꯃꯄꯨꯅ ꯑꯩꯈꯣꯏꯒꯤꯗꯃꯛ ꯄꯤꯕꯤꯔꯛꯄ ꯏꯆꯥꯅꯤ꯫ ꯑꯁꯨꯝꯅ ꯇꯝꯐꯥ ꯑꯃꯗꯤ ꯇꯣꯂꯣꯡꯈꯣꯝꯕ ꯃꯈꯣꯏ ꯑꯅꯤꯅ ꯑꯉꯥꯡ ꯅꯨꯄꯤ ꯑꯗꯨꯕꯨ ꯌꯣꯛꯂꯝꯃꯤ꯫ ꯃꯈꯣꯏ ꯑꯅꯤꯅ ꯑꯉꯥꯡ ꯅꯨꯄꯤ ꯑꯗꯨꯕꯨ ꯅꯨꯡꯁꯤꯅ ꯁꯤꯂꯩꯃ ꯍꯥꯏꯅ ꯀꯧꯔꯝꯃꯤ꯫ ꯅꯤꯡꯊꯧ ꯂꯣꯌꯨꯝꯕꯅ ꯃꯥꯒꯤ ꯃꯆꯥꯅꯨꯄꯥ ꯑꯅꯤꯗꯨꯁꯨ ꯅꯨꯡꯁꯤꯅ ꯃꯆꯥꯅꯨꯄꯥ ꯑꯍꯜ ꯑꯗꯨꯕꯨꯅ ꯊꯧꯕ ꯀꯧꯔꯝꯃꯤ꯫ ꯑꯗꯨꯒ ꯑꯇꯣꯝꯕ ꯑꯗꯨꯕꯨꯅ ꯊꯥꯕꯜ ꯍꯥꯏꯅ ꯀꯧꯔꯝꯃꯤ꯫ ꯅꯤꯡꯊꯧ ꯂꯣꯌꯨꯝꯕꯅ ꯃꯆꯥꯅꯨꯄꯥ ꯑꯅꯤꯕꯨ ꯅꯤꯡꯊꯧ ꯃꯆꯥ ꯑꯃ ꯑꯣꯏꯕꯒꯤ ꯃꯍꯩ ꯃꯁꯤꯡ ꯄꯨꯝꯕ ꯅꯤꯡꯊꯤꯅ ꯇꯝꯕꯤꯔꯝꯃꯤ꯫ ꯑꯗꯨꯒꯤꯁꯨ ꯃꯊꯛꯇ ꯅꯤꯡꯊꯧ ꯂꯣꯌꯨꯝꯕꯅ ꯃꯆꯥꯅꯨꯄꯥ ꯑꯅꯤꯕꯨ ꯑꯃꯥꯏꯄꯨꯔꯦꯜ ꯂꯨꯈꯣꯏꯒꯤ ꯃꯐꯝꯗ ꯂꯤꯆꯠ ꯁꯥꯖꯠ ꯂꯥꯏꯅꯤꯡ ꯂꯤꯛꯂꯣꯡꯒꯤ ꯃꯔꯝꯗ ꯂꯧꯁꯤꯡ ꯀꯌꯥ ꯑꯃ ꯇꯝꯍꯜꯂꯝꯃꯤ꯫ ꯃꯖꯥꯏꯕꯨꯡꯉꯣ ꯊꯧꯕ ꯍꯦꯛ ꯌꯦꯡꯕꯗ ꯆꯤꯡꯂꯦꯝꯃꯤ, ꯏꯪ ꯇꯞꯄꯤ ꯑꯃꯁꯨꯡ ꯊꯧꯖꯥꯜ ꯍꯩꯕ ꯃꯤꯁꯛ ꯑꯃꯁꯨ ꯑꯣꯏꯔꯝꯃꯤ꯫ ꯃꯍꯥꯛꯅ ꯃꯅꯥꯎ ꯊꯥꯕꯜꯕꯨ ꯅꯨꯡꯁꯤ ꯆꯥꯟꯅꯅ ꯂꯣꯏꯅꯔꯝꯃꯤ꯫ ꯃꯗꯨꯒꯤꯁꯨ ꯃꯊꯛꯇ ꯃꯅꯥꯎꯕꯨ ꯂꯝ ꯈꯨꯗꯤꯡꯗ ꯂꯝꯖꯤꯡꯂꯝꯃꯤ꯫
Manaw Thabal nasu mayambugi mafamda nolokna amadi thaksi khasi naina chatlammi. Nongmagi numitta Thabal masadu itan-tanna mayambungdo onsillaga asum nairei. Yambung, ai ngasidi amai purel ipulukhoi yumnak sabado tale. Yambung doina chatluro. Thauba manawgi wadu tabada manawgi manada leiraga asum nairei. Nang chakadra chaloidra. Aikhoina chalise. Chaite koi bisanaba nate. Lamhenganu thuna loisilo. Thabal mayambungna dumna charakpaduda wa makhatada thuna loisilami. Loisinba loirabada makhoi anidu amai purel lukhoigi manakta chatkirami. Nakal amaromdana mazaibe masilei masu mamaibe matamphana nupi oibigi sinpham khudingmak sintak sindamlammi. Matamgi matung inna mazaibe masilei ma thaja yonjabagi matam yoraklami. Masanupina thaja yonjabagi matam yoroklabada ningthau tolongkhomбadu mabukningda asumna khalami. Isa silei masi mapung mari pharakpana lukhong kaihongba yabagi matam oirakle. Mapa amu oina isabu awong awun tawduna luhong bibuna sumgani. Adu oirabadi ai ipu khoidunga wa tanabana phagani. Asi khanduna ningthau tolongkhomba amai purel khoidungi manakta watanaba chatlami. Ningthau tolongkhombana amai purel khoidumna masanupigi luhongbagi matangda wa haudoraklami. Madu tabada amai purel khoidumna asum nairei. Iningthau na pamjaba masaibi magi matik sai khanbabu kana leirabagi. Amai purel khoidumgi wadu tabada ningthau tolongkhombana wakhal khajik waba manba matauda asumna khumlai. Madugini ipuga tanazai khana lakibasi. Ningthau tolongkhombana hairakliba wadu tabada amai purel khoidumna wakhal tari madudi mahakna haininglibasi masanupigi matik chaba nupasi matau karamna khansigi haininglibani haibasi. Amai purel khoidumna noklaga asumna hairei. Iningthau yaningadra yaninglodra haibadudi khangdre adubu nanaina puna wafam amata hangatjage. Asi haidna khoidumna ningthau tolongkhombada thaina makhogi lebak adubu ngakpi senbirambi lairembiduna tolongkhombna piramba lirungten adugi lirung adubu thudekpa ngambada masanupi sileimabu thajarasi haina hairami. Madu tabada ningthau tolongkhomba su yarami. Asumna warep narabagi tungda lirung adubu thudekpa ngamba mazaibungoda mazaibe masileibibu thajagani haina lebak kayada pauzen pirami. Paujel adu tabada lebak kayadagi ningthau masa kaya malaklami. Ningthau masa mayamdu ningthau tolongkhombana ningthina oktuna makhogi lepham chafam ningthina silami aduga ningthau tolongkhombana apaba numit ama yenglaga ningthau masa mayamdugi sangyengdu yawrami. Adubu ningthau masa amatana matik magul leiraba lirung adubu thudekpadi laraduna masi phawba lengba ngamlamde. Madu ubada ningthau tolongkhombadu thawai yamna warami mahaki pukningda asumna khalami. Ningthau masa mayamsina lirung usibu thudekpa ngamdrabadi aigi amata yawzabi isa sileimase nupa phangdaba taradra. Asumna ningthau tolongkhombana thawai wana leiringai jerak aduda mazaibunga thobagi matang yawsilaklami. Mazaibunga thoba haugatuna lirung adugi manakta sangdringaida amai purel lukhoigi manakta laktuna amai purel lukhoigi makhong soktuna khurummi. Madu ubada amai purel lukhoina mazaibunga thobabu chingkhatpiduna asumna hairei. Nahakna lirung asibu thudekpa ngamba oizaro. Asi haiduna amai purel lukhoina mazaibunga thobagi makokta nanthabirami. Mazaibunga thoba harauna lirung adugi manakta changlaklami aduga lirung aduda makhuna humlak maraiba katlami. Aduga lumlaba kanana sumasi lengba ngamdraba lirung adubu mitna kupada irailana thangatuna liri tinglaga saruk ani thokna thudeklami. Masagi matik saba nupa phanglaroidra haina wazaramba ningthau tolongkhombadu ngamkhai letana haraujarami. Asum tawna mazaibunga thobagi mangaksamda mazaibe masileimana leipareng huklami. Madu ubada leibak miyamna harauna asumna launaraklami. Iningthau tolongkhombana yaipare. Asum tawna mazaibunga thobana mazaibe masileimabu luhonglaga makhogi lebakta puduna laklami. Lebak miyamsu makhogi mazaibunga aduna mazaibe masileima puduna lakli tabada yamna haraunarami. Asumna matam khara haukre ningthau loyumbadu ahalgi matam oisilaklami. Maram aduna masanupa ahal thobada ningthau khubam sinaba pamlaklami.
Ningthau Loyumbana Amai Purel Lukhoi laktuna wafam adu kamdausighi haina haudoraklami. Ningthau Loyumbagi wadu tabada Amai Purel Lukhoina asumna khumlai. Iningthau Nanaina puki wakhaldasu Mazai bunga thokbana lebak ase Ningthau oirabadi lebak mara tapna pangani khanjei to Lukhoina sumna khumlakpa sida Ningthau Loyumbadu haraujarami. Asumna Ningthau Loyumba amadi Amai Purel Lukhoi makhoi ani tanaduna mazai bunga thobada Ningthau khubam sinanaba thorang tawrami. Lebak miyam amasung angam mathauga phamnaiba mayamnasu Ningthau Loyumbagi thorang adubu amata oini yanarami. Matam asida mazai bunga thabaldi mama pokpa mapugi konungda leikhirami. Mazai bunga thobana Ningthau oirani tabada Ningthau Loyumbagi loinabi Laimarembi atombi lehaudusu haraujarami. Laimarembi lehauna harauba uraga magi asanba manai nupi amubiduri saurami manai asanbi amubina Laimarembi lehauda onsilaga asumna hairami. Laimarembi nahak senthokna pangkhre nasasu nataba mazai bunga thobana Ningthau oiraga ni hairaga adu harauribudu karigino. Amubigi wadu tabada Laimarembi lehauna asumna khumlai. Asanbi Thauba suisani mahakni Ningthau oibada karigi harauroi madu tabada amubina Laimarembi lehauda masasu nataba thaubana Ningthau oikrabadi lebak aduda Laimarembi kabuk leina haina humna palani hairami. Aduda sunatana Laimarembi lehauda unsilaga mahakpuna hanthaba thakta yenglagani hainasu chirol tawrami. Laimarembi lehau mahaki manai asanbi amubigi sirol pangthaduna mabungning olaklami. Laimarembi lehau mabuningda apiku wakhal kalaktuna magi manai asanbi amubida kari tawsige haina wakhana bawraklami. Matamduda manai asanbi amubina Laimarembi lehaudo onsilaga asumna hairai. Laimarembi thaina Laimarembida iningthauna aningbada hayo soidna pin hakibudo ningsingbiribra. Madu tabada Laimarembi lehauna asumna khumlai. Ningsingla sanbe aduna kari tawgadoribano Amubi noklaga asumna hairai. Laimarembi handaki matangsida madugi khudong sabado laurasi. Matam amada Ningthau Loyumbadu akanma laichat amana nabadagi manaktaga nanasu sangdana thagol tawdra matamda Laimarembi lehauna ahin nungthil matam suppada loinaduna thagol tawbikhi. Adumna Laimarembi lehauna thagol tawduna Ningthau Loyumbagi masadu phakiba matang ama yaukhi maduda Laimarembi lehaugi thagolda pelaba Ningthau Loyumbana Laimarembi lehauda asumna haikhi. Laimarembi nahakna pambada hayo aina soida pigani. Asi haiduna Ningthau Loyumbana Laimarembi lehauna pamba haiba kuding soidna pigani haina wasaklami. Madu tabada Laimarembi lehauna asumna khumki. Iningthau ausikide nanai nupina apamba karisu leizane. Nanai nupina pamlo matamda pinabiyo. Asi haiduna Laimarembi lehauna khumki. Asigumlaba punsigi takak adu Laimarembi lehauna ningsinglaklammi. Laimarembi lehaudu ngha khalaba tungda manai asanbi amubina haribaduna faragani haina khalammi. Laimarembi lehauna amok ngha khallaga manai asanbi amubida onsilaga asumna hairai. Asanbi adubu matau karamna haina iningthauda wafamado matau karamna hangalugadoribano. Laimarembi lehaugi wadu tabada manai asanbi amubina mahaki manak dangna changsilaglaga manakongda kari karino khara chiro tawrami. Madu taraga mapu manai anidu amuk nokminarami. Asumna manai asanbi amubini insinduna Laimarembi lehaudu Laimarembi phijet leiteng langthoklami aduga Laimaida tharo tharo onduna kaplaga Ningthau Loyumbana lakpa ngaidu leirami. Ningthau Loyumbana Laimarembi anigi manakta lakpada Laimarembi lehaugi manakta syoraklami. Ningthau Loyumbadu masanupa thaubana Ningthau oiragani haibagi nungaiba paudu tamge khandon lakpani. Adubu Laimarembi lehauna leramliba phibamduda Ningthau Loyumba ningma kaikhirami. Ningthau Loyumba magi nupigi mataudu ubada manakta changlaga asumna hanglaklami. Leihau karino nangna toribasibo karina ningthungdaba leiragi. Ningthau Loyumbagi wadu tabada Laimarembi lehauna kaplaga asumna khumlai. Iningthauna mamangaida nanai nupida aningbada pibigani haina wasakibada. Gasidi nanai nupigi aningbase thunganbiro.
ꯂꯩꯃꯔꯦꯝꯕꯤ ꯂꯩꯍꯥꯎꯒꯤ ꯋꯥꯗꯨ ꯇꯥꯕꯗ ꯅꯤꯡꯊꯧ ꯂꯣꯌꯨꯝꯕꯅ ꯃꯍꯥꯛꯅ ꯍꯥꯏꯕ ꯈꯨꯗꯤꯡ ꯌꯥꯒꯅꯤ ꯍꯥꯏꯅ ꯍꯥꯏꯔꯝꯃꯤ꯫ ꯃꯗꯨ ꯇꯥꯕꯗ ꯂꯩꯃꯔꯦꯝꯕꯤ ꯂꯩꯍꯥꯎꯅ ꯅꯤꯡꯊꯧ ꯂꯣꯌꯨꯝꯕꯗ ꯃꯆꯥꯅꯨꯄꯥ ꯑꯍꯜ ꯊꯧꯕꯗ ꯅꯤꯡꯊꯧ ꯈꯨꯕꯝ ꯁꯤꯟꯅꯗ꯭ꯔꯤꯉꯩ ꯃꯃꯥꯡꯗ ꯆꯥꯡꯌꯦꯡ ꯇꯧꯕ ꯄꯥꯝꯃꯤ ꯍꯥꯏꯅ ꯍꯥꯏꯔꯝꯃꯤ꯫ ꯂꯩꯃꯔꯦꯝꯕꯤ ꯂꯩꯍꯥꯎꯒꯤ ꯋꯥꯗꯨ ꯇꯥꯕꯗ ꯅꯤꯡꯊꯧ ꯂꯣꯌꯨꯝꯕꯅ ꯑꯁꯨꯝꯅ ꯍꯥꯏꯔꯛꯏ, "ꯐꯔꯦ, ꯅꯪꯅ ꯄꯥꯝꯂꯕꯅꯤꯅ ꯆꯥꯡꯌꯦꯡ ꯇꯧꯕ ꯇꯥꯕꯅꯤ꯫ ꯑꯗꯨꯕꯨ ꯀꯔꯝꯕ ꯃꯈꯜꯒꯤ ꯆꯥꯡꯌꯦꯡꯅꯣ ꯅꯪꯅ ꯄꯥꯝꯂꯤꯕꯕꯣ?" ꯃꯗꯨ ꯇꯥꯕꯗ ꯂꯩꯃꯔꯦꯝꯕꯤ ꯂꯩꯍꯥꯎꯅ ꯑꯁꯨꯝꯅ ꯈꯨꯝꯂꯛꯏ, "ꯆꯍꯤ ꯑꯃ ꯆꯨꯞꯅ ꯎꯃꯪꯗ ꯀꯣꯏꯅ ꯆꯠꯇꯨꯅ ꯍꯤꯡꯕ, ꯃꯗꯨ ꯉꯝꯂꯒꯅ ꯅꯤꯡꯊꯧ ꯑꯣꯏꯕ, ꯉꯝꯗ꯭ꯔꯒꯅ ꯑꯩꯒꯤ ꯏꯆꯥ ꯊꯥꯕꯜꯗ ꯅꯤꯡꯊꯧ ꯈꯨꯕꯝ ꯁꯤꯟꯅꯕ." ꯃꯗꯨ ꯇꯥꯕꯗ ꯅꯤꯡꯊꯧ ꯂꯣꯌꯨꯝꯕ ꯋꯥꯕꯅ ꯈꯝ ꯊꯦꯡꯅꯝꯃꯤ꯫ ꯅꯤꯡꯊꯧ ꯂꯣꯌꯨꯝꯕꯅ ꯃꯆꯥ ꯊꯧꯕꯕꯨ ꯆꯥꯡꯌꯦꯡ ꯇꯧꯕꯗꯨꯗꯤ ꯌꯥꯅꯤꯡꯗ ꯌꯥꯅꯤꯡꯂꯝꯃꯤ꯫ ꯑꯗꯨꯕꯨ ꯃꯆꯥ ꯊꯧꯕꯗꯨ ꯎꯃꯪꯗ ꯊꯥꯕ ꯍꯥꯏꯕꯗꯨ ꯃꯗꯨ ꯅꯠꯇꯕ ꯑꯇꯣꯞꯄ ꯑꯅꯤꯡꯕ ꯑꯄꯥꯝꯕ ꯑꯃ ꯍꯥꯏꯌꯨ ꯍꯥꯏꯅ ꯂꯩꯃꯔꯦꯝꯕꯤ ꯂꯩꯍꯥꯎꯗ ꯊꯦꯝꯂꯝꯃꯤ꯫ ꯑꯗꯨꯕꯨ ꯂꯩꯃꯔꯦꯝꯕꯤ ꯂꯩꯍꯥꯎꯅ ꯌꯥꯕ ꯀꯧꯕ ꯂꯩꯔꯝꯗꯦ꯫ ꯃꯃꯩꯊꯪꯗ ꯅꯤꯡꯊꯧ ꯂꯣꯌꯨꯝꯕꯗꯨ ꯋꯥꯈꯜ ꯃꯪꯗꯨꯅ ꯂꯩꯃꯥꯏꯊꯛꯇ ꯍꯥꯏꯊꯈꯤꯔꯝꯃꯤ꯫ ꯅꯤꯡꯊꯧ ꯂꯣꯌꯨꯝꯕꯅ ꯋꯥꯈꯜ ꯂꯥꯛꯄꯗ ꯅꯤꯡꯊꯧ ꯂꯣꯌꯨꯝꯕꯒꯤ ꯐꯃꯥꯡꯗ ꯃꯆꯥꯅꯨꯄꯥ ꯊꯧꯕꯅ ꯂꯦꯞꯇꯨꯅ ꯂꯩꯔꯝꯃꯤ꯫ ꯃꯆꯥꯏꯕꯨꯡꯉꯣ ꯊꯧꯕꯅ ꯃꯄꯥꯕꯨꯡꯗ ꯇꯞꯅ ꯑꯁꯨꯝꯅ ꯍꯥꯏꯔꯛꯏ, "ꯄꯥꯕꯨꯡ, ꯄꯥꯕꯨꯡꯒꯤ ꯋꯥꯁꯛ ꯉꯥꯛꯅꯕ ꯅꯆꯥ ꯎꯃꯪꯗ ꯆꯠꯆꯔꯒꯦ꯫ ꯅꯆꯥꯅ ꯍꯥꯏꯖꯔꯤꯕꯁꯦ ꯄꯥꯕꯨꯡꯅ ꯌꯥꯕꯤꯌꯨ." ꯃꯆꯥꯒꯤ ꯋꯥꯗꯨ ꯇꯥꯕꯗ ꯅꯤꯡꯊꯧ ꯂꯣꯌꯨꯝꯕ ꯃꯃꯤꯠꯇꯒꯤ ꯃꯄꯤ ꯇꯥꯗꯨꯅ ꯑꯁꯨꯝꯅ ꯍꯥꯏꯔꯛꯏ, "ꯏꯄꯥꯒꯤ ꯏꯕꯨꯡꯉꯣ, ꯏꯄꯥꯅ ꯀꯔꯝꯅ ꯏꯆꯥꯕꯨ ꯎꯃꯪꯒꯤ ꯁꯥ ꯀꯩ ꯃꯔꯛꯇꯨꯗ ꯍꯔꯥꯎ ꯍꯔꯥꯎꯅ ꯆꯠꯂꯨ ꯍꯥꯏꯁꯤꯒꯦ? ꯑꯗꯨꯕꯨ ꯏꯄꯥꯅ ꯏꯆꯥꯕꯨ ꯊꯤꯡꯕ ꯉꯝꯕꯒꯤ ꯄꯥꯡꯒꯜꯁꯨ ꯂꯩꯇ꯭ꯔꯦ." ꯑꯁꯤ ꯍꯥꯏꯗꯨꯅ ꯅꯤꯡꯊꯧ ꯂꯣꯌꯨꯝꯕꯅ ꯃꯆꯥꯅꯨꯄꯥꯕꯨ ꯑꯁꯣꯏ ꯑꯉꯥꯝ ꯌꯥꯎꯗꯅ ꯍꯜꯂꯛꯄ ꯑꯣꯏꯔꯣ ꯍꯥꯏꯅ ꯊꯧꯖꯥꯟ ꯄꯤꯔꯝꯃꯤ꯫ ꯃꯆꯥꯏꯕꯨꯡꯉꯣ ꯊꯧꯕꯒꯤ ꯂꯣꯏꯅꯕꯤ ꯃꯆꯥꯏꯕꯦꯝꯃ ꯁꯤꯂꯩꯃꯁꯨ ꯃꯄꯨꯔꯣꯏꯕꯒꯤ ꯃꯇꯨꯡ ꯏꯟꯅꯒꯅꯤ ꯍꯥꯏꯅ ꯂꯦꯞꯂꯝꯃꯤ꯫ ꯃꯆꯥꯏꯕꯨꯡꯉꯣ ꯊꯧꯕ ꯑꯃꯁꯨꯡ ꯃꯆꯥꯏꯕꯦꯝꯃ ꯁꯤꯂꯩꯃ ꯃꯃꯥꯏꯕꯦꯝꯃ ꯀꯕꯣꯛꯂꯩꯒꯤ ꯃꯐꯝꯗꯒꯤ ꯀꯥꯏꯅ ꯌꯥꯊꯪ ꯂꯧꯕ ꯂꯥꯛꯂꯝꯃꯤ꯫ ꯂꯩꯃꯔꯦꯝꯕꯤ ꯀꯕꯣꯛꯂꯩ ꯃꯆꯥꯅꯨꯄꯥ ꯑꯃꯁꯨꯡ ꯃꯃꯧ ꯅꯨꯄꯤꯗ ꯃꯈꯣꯏ ꯑꯅꯤ ꯎꯕꯗ ꯀꯞꯂꯗꯨꯅ ꯑꯁꯨꯝꯅ ꯍꯥꯏꯔꯛꯏ, "ꯏꯃꯥꯒꯤ ꯏꯕꯨꯡꯉꯣ, ꯅꯍꯥꯛꯅ ꯇꯧꯔꯤꯕꯁꯤꯕꯨ ꯀꯔꯤꯅꯣ? ꯅꯧꯔꯤꯕꯤ ꯏꯃꯧ ꯑꯁꯤꯅ ꯃꯇꯧ ꯀꯔꯝꯅ ꯁꯥ ꯀꯩꯅ ꯊꯜꯂꯕ ꯎꯃꯪ ꯑꯗꯨꯗ ꯆꯍꯤ ꯑꯃꯗꯣ ꯃꯇꯧ ꯀꯔꯝꯅ ꯂꯩꯔꯨꯒꯗꯧꯔꯤꯕꯅꯣ? ꯅꯈꯣꯏ ꯎꯕ ꯐꯪꯗ꯭ꯔꯕꯗꯤ ꯏꯃꯥꯗꯤ ꯀꯔꯤ ꯑꯣꯏꯌꯨ ꯍꯥꯏꯕꯅꯣ?" ꯑꯁꯤ ꯍꯥꯏꯗꯨꯅ ꯂꯩꯃꯔꯦꯝꯕꯤ ꯀꯕꯣꯛꯂꯩꯗꯨ ꯍꯤꯛꯅ ꯀꯞꯄ ꯍꯧꯔꯛꯂꯝꯃꯤ꯫ ꯃꯇꯝ ꯑꯗꯨꯗ ꯃꯆꯥꯏꯕꯨꯡꯉꯣ ꯊꯧꯕ ꯑꯃꯁꯨꯡ ꯃꯆꯥꯏꯕꯦꯝꯃ ꯁꯤꯂꯩꯃ ꯃꯈꯣꯏ ꯑꯅꯤꯅ ꯃꯃꯥꯕꯨ ꯊꯦꯝꯖꯤꯟꯕꯤꯔꯝꯃꯤ꯫ ꯃꯆꯥꯏꯕꯨꯡꯉꯣ ꯊꯧꯕ ꯂꯩꯉꯥꯡ ꯃꯆꯨꯒꯤ ꯐꯤꯖꯣꯜ ꯁꯦꯠ ꯆꯥꯗꯨꯅ ꯂꯩꯕꯥꯛ ꯃꯤꯌꯥꯝꯗꯒꯤ ꯀꯥꯏꯅ ꯄꯥꯎꯖꯦꯜ ꯄꯤꯔꯝꯂꯒ ꯎꯃꯪ ꯃꯥꯏꯀꯩ ꯄꯥꯡꯈꯤꯔꯝꯃꯤ꯫ ꯃꯆꯥꯏꯕꯨꯡꯉꯣ ꯊꯧꯕ ꯀꯥꯏꯅꯕꯒꯤ ꯃꯤꯀꯞ ꯃꯤꯔꯥꯎꯈꯨꯜꯅ ꯂꯩꯕꯥꯛꯁꯤꯡ ꯊꯨꯡꯅ ꯄꯨꯝꯅꯤꯟ ꯅꯤꯟꯈꯤꯔꯝꯃꯤ꯫ ꯃꯆꯥ ꯀꯥꯏꯅꯕꯒꯤ ꯃꯩꯆꯥꯛꯅ ꯅꯤꯡꯊꯧ ꯂꯣꯌꯨꯝꯕꯗꯨ ꯌꯥꯝꯅ ꯀꯟꯅ ꯅꯥꯔꯛꯂꯝꯃꯤ꯫ ꯐꯤꯕꯝꯅ ꯌꯥꯔꯛꯇ꯭ꯔꯕꯗ ꯃꯃꯥ ꯄꯣꯛꯄ ꯃꯄꯨꯒꯤ ꯀꯣꯅꯨꯡꯗ ꯂꯩꯈꯤꯕ ꯃꯆꯥꯏꯕꯨꯡꯉꯣ ꯊꯥꯕꯜ ꯃꯤ ꯊꯥꯗꯨꯅ ꯀꯧꯍꯜꯂꯝꯃꯤ꯫ ꯃꯆꯥꯏꯕꯨꯡꯉꯣ ꯊꯥꯕꯜꯅ ꯃꯈꯣꯏꯒꯤ ꯂꯩꯕꯥꯛ ꯌꯧꯔꯛꯄ ꯃꯇꯝꯗꯗꯤ ꯂꯩꯕꯥꯛ ꯃꯤꯌꯥꯝꯗꯨ ꯃꯤꯀꯞ ꯃꯤꯔꯥꯎꯈꯨꯜꯅ ꯄꯨꯡꯅꯤꯟ ꯅꯤꯟꯗꯨꯅ ꯂꯩꯔꯝꯕ ꯊꯦꯡꯅꯔꯝꯃꯤ꯫ ꯀꯣꯅꯨꯡ ꯌꯧꯔꯛꯄ ꯃꯇꯝꯗꯗꯤ ꯊꯣꯛꯈ꯭ꯔꯤꯕ ꯊꯧꯗꯣꯛ ꯈꯨꯗꯤꯡꯃꯛ ꯃꯆꯥꯏꯕꯨꯡꯉꯣ ꯊꯥꯕꯜꯅ ꯂꯣꯏꯅ ꯈꯪꯂꯝꯃꯤ꯫ ꯃꯆꯥꯏꯕꯨꯡꯉꯣ ꯊꯥꯕꯜꯅ ꯃꯃꯥ ꯂꯩꯃꯔꯦꯝꯕꯤ ꯀꯕꯣꯛꯂꯩꯒꯤ ꯃꯐꯝꯗ ꯆꯪꯗꯨꯅ ꯃꯔꯥꯜ ꯄꯨꯝꯕ ꯉꯥꯛꯄꯤꯅꯕ ꯍꯥꯏꯖꯔꯝꯃꯤ꯫ ꯃꯆꯥꯏꯕꯨꯡꯉꯣ ꯊꯥꯕꯜ ꯑꯄꯣꯛꯄꯤ ꯃꯃꯥꯕꯨꯗꯤ ꯃꯍꯥꯛꯅ ꯌꯥꯝꯅ ꯋꯥꯔꯧꯖꯔꯝꯃꯤ꯫ ꯃꯆꯥꯏꯕꯨꯡꯉꯣ ꯊꯥꯕꯜꯅ ꯑꯄꯣꯛꯄꯤ ꯃꯃꯥꯗ ꯑꯣꯟꯁꯤꯜꯂꯒ ꯑꯁꯨꯝꯅ ꯍꯥꯏꯔꯛꯂꯝꯃꯤ, "ꯏꯃꯥ, ꯅꯍꯥꯛꯁꯦ ꯑꯣꯟꯊꯣꯛꯅ ꯊꯃꯣꯏ ꯀꯟꯈ꯭ꯔꯦꯗꯀꯣ꯫ ꯌꯥꯝꯕꯨꯡꯕꯨ ꯑꯩꯅ ꯑꯁꯨꯛꯀꯤ ꯃꯇꯤꯛ ꯅꯨꯡꯁꯤꯖꯩ ꯍꯥꯏꯕꯁꯦ ꯅꯍꯥꯛꯅ ꯈꯪꯂꯤꯕ ꯅꯠꯇ꯭ꯔꯥ? ꯑꯗꯨꯒ ꯏꯃꯥꯅ ꯇꯧꯔꯝꯂꯤꯕꯁꯤꯅ ꯀꯔꯤꯅꯣ?" ꯂꯩꯃꯔꯦꯝꯕꯤ ꯂꯩꯍꯥꯎ ꯃꯆꯥꯒꯤ ꯋꯥꯗꯨ ꯇꯥꯕꯗ ꯀꯞꯂꯤ ꯇꯧꯗꯨꯅ ꯑꯁꯨꯝꯅ ꯈꯨꯝꯂꯛꯏ, "ꯏꯃꯥꯒꯤ ꯏꯕꯨꯡꯉꯣ, ꯏꯃꯥꯒꯤ ꯈꯟꯊꯗꯕ ꯋꯥꯈꯜꯅ ꯑꯁꯨꯝꯅ ꯑꯣꯏꯔꯛꯀꯅꯤ ꯈꯜꯂꯨꯗ꯭ꯔꯦ꯫ ꯅꯪ ꯏꯃꯥꯕꯨ ꯋꯥꯔꯧꯔꯅꯨ, ꯏꯆꯥꯒꯤ ꯃꯐꯝꯗ ꯏꯃꯥ ꯂꯥꯜꯂꯦ." ꯃꯆꯥꯏꯕꯨꯡꯉꯣ ꯊꯥꯕꯜꯅ ꯃꯌꯥꯝꯕꯨꯡ ꯊꯧꯕꯕꯨ ꯎꯃꯪꯗꯒꯤ ꯀꯧꯔꯨꯅꯤ, ꯑꯗꯨꯒ ꯃꯌꯥꯝꯕꯨꯡꯒꯤ ꯃꯍꯨꯠ ꯃꯥꯅ ꯁꯤꯟꯗꯨꯅ ꯆꯍꯤ ꯑꯃ ꯎꯃꯪꯗ ꯆꯠꯀꯅꯤ ꯍꯥꯏꯅ ꯂꯩꯕꯥꯛ ꯃꯤꯌꯥꯝꯗ ꯍꯥꯏꯖꯔꯝꯃꯤ꯫ ꯃꯆꯥꯏꯕꯨꯡꯉꯣ ꯊꯥꯕꯜꯒꯤ ꯃꯁꯥꯒꯤ ꯑꯣꯏꯖꯕ ꯊꯥꯗꯣꯛꯄ ꯑꯃꯁꯨꯡ ꯃꯌꯥꯝꯕꯨꯡꯕꯨ ꯅꯤꯡꯖꯕꯗꯨ ꯎꯔꯒ ꯃꯍꯥꯛꯄꯨ ꯂꯩꯕꯥꯛ ꯃꯤꯌꯥꯝꯅ ꯊꯥꯒꯠꯅꯔꯝꯃꯤ꯫ ꯑꯗꯨꯕꯨ ꯂꯩꯃꯔꯦꯝꯕꯤ ꯀꯕꯣꯛꯂꯩ ꯑꯃꯗꯤ ꯑꯉꯝ ꯑꯊꯧ ꯐꯝꯅꯥꯏꯕ ꯃꯌꯥꯝꯅ ꯃꯆꯥꯏꯕꯨꯡꯉꯣ ꯊꯥꯕꯜꯕꯨ ꯈꯥꯝꯖꯤꯟꯕꯤꯔꯝꯃꯤ꯫ ꯂꯩꯃꯔꯦꯝꯕꯤ ꯀꯕꯣꯛꯂꯩꯅ ꯃꯆꯥꯏꯕꯨꯡꯉꯣ ꯊꯥꯕꯜꯗ ꯅꯨꯡꯁꯤꯅ ꯌꯦꯡꯂꯒ ꯑꯁꯨꯝꯅ ꯍꯥꯏꯔꯛꯏ, "ꯏꯃꯥꯒꯤ ꯊꯥꯕꯜ, ꯏꯆꯥꯁꯨ ꯑꯃꯨꯛ ꯅꯄꯥꯕꯨꯡꯕꯨ ꯊꯥꯗꯣꯛꯇꯨꯅ ꯎꯃꯪꯗ ꯆꯠꯈ꯭ꯔꯕꯗꯤ ꯅꯄꯥꯕꯨꯡꯗꯤ ꯀꯔꯤ ꯑꯣꯏꯔꯅꯤ? ꯅꯍꯥꯛꯁꯨ ꯈꯪꯂꯤꯕ ꯅꯠꯇ꯭ꯔꯣ? ꯅꯄꯥꯕꯨꯡꯒꯤ ꯍꯧꯖꯤꯛ ꯑꯣꯏꯔꯤꯕ ꯐꯤꯕꯝꯁꯦ꯫ ꯅꯍꯥꯛ ꯆꯠꯈ꯭ꯔꯒꯅꯨ, ꯑꯗꯨꯒꯤ ꯁꯔꯨꯛꯄꯨꯗꯤꯅꯦ ꯅꯌꯥꯝꯕꯨꯡꯕꯨꯅꯦ ꯍꯜꯂꯛꯄ ꯉꯥꯏꯔꯣ." ꯑꯁꯨꯝꯅ ꯃꯌꯥꯝ ꯆꯪꯗꯨꯅ ꯃꯆꯥꯏꯕꯨꯡꯉꯣ ꯊꯥꯕꯜꯕꯨ ꯈꯥꯝꯖꯤꯟꯕꯤꯔꯝꯃꯤ꯫ ꯃꯆꯥꯏꯕꯨꯡꯉꯣ ꯊꯥꯕꯜꯁꯨ
ꯃꯄꯥꯕꯨꯡꯒꯤ ꯈꯜꯂꯒ ꯎꯃꯪꯗ ꯆꯠꯄꯗꯨ ꯇꯣꯛꯂꯒꯦ ꯍꯥꯏꯅ ꯈꯜꯂꯝꯃꯤ꯫ ꯃꯖꯥꯏꯕꯨꯡꯒ ꯊꯥꯕꯜꯅ ꯃꯄꯥꯕꯨꯡ ꯑꯃꯗꯤ ꯂꯩꯕꯥꯛ ꯃꯤꯌꯥꯝꯕꯨ ꯀꯨꯞꯅ ꯌꯦꯡꯁꯤꯜꯂꯝꯃꯤ꯫ ꯅꯥꯀꯜ ꯑꯃꯔꯣꯝꯗꯅ ꯃꯖꯥꯏꯕꯨꯡꯒ ꯊꯧꯕ ꯑꯃꯁꯨꯡ ꯃꯖꯥꯏꯕꯦꯝ ꯃꯁꯤꯂꯩꯃ ꯃꯈꯣꯏ ꯑꯅꯤꯗꯨ ꯑꯁꯨꯝ ꯂꯥꯛꯄꯅ ꯎꯃꯪ ꯑꯃꯗ ꯊꯨꯡꯂꯝꯃꯤ꯫ ꯃꯈꯣꯏ ꯑꯅꯤꯅ ꯎꯃꯪ ꯌꯧꯔꯛꯄ ꯃꯇꯝꯗꯗꯤ ꯅꯨꯃꯤꯠ ꯇꯥꯐꯨꯡ ꯇꯧꯔꯤ꯫ ꯑꯗꯨꯅ ꯃꯖꯥꯏꯕꯨꯡꯒ ꯊꯧꯕꯅ ꯃꯖꯥꯏꯕꯦꯝ ꯃꯁꯤꯂꯩꯃꯗꯨ ꯑꯣꯟꯁꯤꯜꯂꯒ ꯑꯁꯨꯝꯅ ꯍꯥꯏꯔꯛꯏ, "ꯅꯨꯄꯤ, ꯉꯁꯤꯒꯤꯗꯤ ꯎꯈꯣꯡ ꯑꯁꯤꯗ ꯑꯍꯤꯡ ꯂꯦꯛꯑꯁꯤ꯫ ꯍꯌꯦꯡ ꯅꯣꯡ ꯍꯦꯛ ꯉꯥꯟꯕꯒ ꯎꯃꯪꯁꯤꯗ ꯆꯠꯇꯨꯅ ꯏꯒꯤ ꯁꯪ ꯑꯃ ꯁꯥꯔꯒ ꯃꯇꯝ ꯈꯔ ꯂꯩꯔꯁꯤ." ꯃꯖꯥꯏꯕꯦꯝ ꯃꯁꯤꯂꯩꯃꯁꯨ ꯃꯖꯥꯏꯕꯨꯡꯒ ꯊꯧꯕꯅ ꯍꯥꯏꯔꯤꯕꯗꯨ ꯌꯥꯔꯝꯃꯤ꯫ ꯃꯈꯣꯏ ꯑꯅꯤ ꯑꯍꯤꯡꯗꯨꯃꯗꯤ ꯎꯈꯣꯡ ꯑꯗꯨꯗ ꯌꯥꯔꯦꯛꯂꯝꯃꯤ꯫ ꯃꯊꯪꯒꯤ ꯑꯌꯨꯛꯇ ꯃꯖꯥꯏꯕꯨꯡꯒ ꯊꯧꯕ ꯑꯃꯁꯨꯡ ꯃꯖꯥꯏꯕꯦꯝ ꯃꯁꯤꯂꯩꯃ ꯃꯈꯣꯏ ꯑꯅꯤꯅ ꯎꯃꯪ ꯑꯗꯨꯒꯤ ꯃꯅꯨꯡꯗ ꯀꯣꯏꯅ ꯆꯠꯇꯨꯅ ꯆꯔꯨ ꯏ ꯊꯤꯔꯒ ꯁꯪ ꯃꯆꯥ ꯑꯃ ꯁꯥꯔꯝꯃꯤ꯫ ꯑꯁꯨꯝ ꯇꯧꯅ ꯃꯈꯣꯏ ꯑꯅꯤꯗꯨ ꯎꯃꯪ ꯑꯗꯨꯒꯤ ꯑꯀꯣꯏꯕꯗ ꯍꯧꯕ ꯎꯍꯩ ꯋꯥꯍꯩ ꯆꯥꯗꯨꯅ ꯎꯃꯪ ꯑꯗꯨꯗ ꯂꯩꯕ ꯍꯧꯔꯝꯃꯤ꯫ ꯃꯈꯣꯏ ꯑꯅꯤꯗꯨ ꯎꯃꯪ ꯑꯗꯨꯗ ꯃꯇꯝ ꯈꯔ ꯂꯩꯔꯕꯒꯤ ꯇꯨꯡꯗ ꯎꯃꯪ ꯑꯗꯨꯗ ꯆꯥꯅ ꯊꯛꯅꯕ ꯐꯪꯂꯛꯂꯝꯗꯦ꯫ ꯃꯖꯥꯏꯕꯨꯡꯒ ꯊꯧꯕꯗꯨ ꯎꯃꯪ ꯑꯗꯨꯒꯤ ꯑꯀꯣꯏꯕꯗ ꯀꯣꯏꯅ ꯆꯠꯇꯨꯅ ꯎꯍꯩ ꯋꯥꯍꯩ ꯊꯤꯔꯝꯃꯤ꯫ ꯃꯖꯥꯏꯕꯨꯡꯒ ꯊꯧꯕ ꯃꯈꯨꯠꯇ ꯎꯍꯩ ꯑꯅꯤ ꯑꯍꯨꯝꯈꯛ ꯄꯥꯏꯔꯒ ꯂꯥꯛꯇꯨꯅ ꯃꯖꯥꯏꯕꯦꯝ ꯃꯁꯤꯂꯩꯃꯗ ꯄꯤꯁꯤꯜꯂꯤ꯫ ꯑꯗꯨꯒ ꯁꯣꯔ ꯁꯥꯡꯅ ꯍꯣꯟꯗꯣꯛꯂꯒ ꯃꯖꯥꯏꯕꯨꯡꯒ ꯊꯧꯕꯅ ꯑꯁꯨꯝꯅ ꯍꯥꯏꯔꯛꯏ, "ꯎꯃꯪꯁꯤ ꯍꯩ ꯔꯥ ꯊꯤꯕ ꯌꯥꯝꯅ ꯋꯥꯔꯦ." ꯃꯗꯨ ꯇꯥꯕꯗ ꯃꯖꯥꯏꯕꯦꯝ ꯃꯁꯤꯂꯩꯃꯅ ꯊꯋꯥꯏ ꯋꯥꯅ ꯑꯁꯨꯝꯅ ꯍꯥꯏꯔꯛꯏ, "ꯍꯩ ꯔꯥ ꯊꯤꯕ ꯐꯪꯂꯛꯇ꯭ꯔꯕꯗꯤ ꯑꯩꯈꯣꯏꯗꯤ ꯀꯔꯤ ꯆꯥꯗꯣꯏꯕ? ꯅꯠꯇꯦ, ꯑꯇꯣꯞꯄ ꯎꯃꯪ ꯑꯃꯗ ꯑꯃꯨꯛ ꯆꯠꯄꯅ ꯐꯗꯣꯏꯔꯣ?" ꯃꯖꯥꯏꯕꯦꯝ ꯃꯁꯤꯂꯩꯃꯒꯤ ꯋꯥꯗꯨ ꯇꯥꯕꯗ ꯃꯖꯥꯏꯕꯨꯡꯒ ꯊꯧꯕ ꯁꯣꯔ ꯑꯁꯥꯡꯕ ꯑꯃ ꯍꯣꯟꯗꯣꯛꯂꯒ ꯑꯁꯨꯝꯅ ꯈꯨꯝꯂꯛꯏ, "ꯑꯗꯨꯝꯅ ꯇꯧꯕ ꯇꯥꯕꯅꯤ꯫ ꯆꯥꯅꯕ ꯐꯪꯂꯛꯇ꯭ꯔꯕꯗꯤ ꯑꯁꯤꯗ ꯁꯨꯝ ꯂꯩꯕ ꯌꯥꯔꯣꯏ." ꯑꯁꯨꯝꯅ ꯃꯈꯣꯏ ꯑꯅꯤꯗꯨ ꯑꯇꯣꯞꯄ ꯎꯃꯪ ꯑꯃꯗ ꯆꯠꯅꯕ ꯋꯥ ꯈꯟꯅꯔꯝꯃꯤ꯫ ꯃꯈꯣꯏ ꯑꯅꯤꯗꯨ ꯃꯊꯪꯒꯤ ꯅꯨꯃꯤꯠꯇ ꯑꯇꯣꯞꯄ ꯎꯃꯪ ꯑꯃꯗ ꯆꯠꯅꯕ ꯈꯣꯡꯁꯥꯜꯂꯝꯃꯤ꯫ ꯃꯈꯣꯏ ꯑꯅꯤꯅ ꯑꯁꯨꯝ ꯂꯥꯛꯄꯅ ꯎꯃꯪ ꯑꯃꯗ ꯊꯨꯡꯂꯝꯃꯤ꯫ ꯎꯃꯪ ꯑꯗꯨꯗ ꯑꯄꯤꯛꯄ ꯌꯨꯝ 10-20 ꯇꯥꯕ ꯈꯨꯜ ꯃꯆꯥ ꯑꯃ ꯊꯦꯡꯅꯔꯝꯃꯤ꯫ ꯃꯗꯨ ꯎꯕꯗ ꯃꯈꯣꯏ ꯑꯅꯤꯅ ꯌꯨꯝ ꯑꯃꯗ ꯆꯪꯂꯝꯃꯤ꯫ ꯃꯖꯥꯏꯕꯨꯡꯒ ꯊꯧꯕꯅ ꯌꯨꯝ ꯑꯗꯨꯒꯤ ꯁꯨꯃꯥꯡꯗ ꯂꯦꯞꯂꯒ ꯈꯣꯟ ꯀꯜꯂꯞꯅ ꯑꯁꯨꯝꯅ ꯂꯥꯎꯔꯝꯃꯤ, "ꯌꯨꯝꯁꯤꯕꯨ ꯀꯅꯥ ꯀꯅꯥ ꯂꯩꯒꯦ?" ꯊꯧꯕꯒꯤ ꯈꯣꯟꯖꯦꯜ ꯇꯥꯕꯗ ꯏꯃꯨꯡꯗꯒꯤ ꯑꯍꯜ ꯅꯨꯄꯥ ꯑꯃꯈꯛ ꯊꯣꯛꯂꯛꯂꯝꯃꯤ꯫ ꯑꯗꯨꯒ ꯑꯁꯨꯝꯅ ꯍꯥꯏꯔꯛꯏ, "ꯏꯕꯨꯡꯉꯣ, ꯀꯔꯤ ꯍꯥꯏꯅꯤꯡꯉꯤ?" ꯊꯧꯕ ꯑꯍꯜ ꯑꯗꯨꯒꯤ ꯋꯥꯗꯨ ꯇꯥꯕꯗ ꯑꯁꯨꯝꯅ ꯈꯨꯝꯂꯝꯃꯤ, "ꯈꯨꯔꯥ, ꯑꯩꯈꯣꯏꯁꯦ ꯑꯔꯥꯞꯄꯗꯒꯤ ꯂꯥꯛꯄꯅꯤ꯫ ꯈꯨꯔꯥꯒꯤꯁꯤꯗ ꯃꯇꯝ ꯈꯤꯇ ꯂꯩꯖꯒꯦ ꯍꯥꯏꯕꯕꯨ." ꯑꯍꯜ ꯑꯗꯨ ꯊꯧꯕꯒꯤ ꯋꯥꯗꯨ ꯇꯥꯕꯗ ꯈꯧꯗꯛ ꯆꯥꯏ꯫ ꯊꯧꯕꯗ ꯉꯥꯏꯍꯥꯛ ꯃꯨꯟꯅ ꯌꯦꯡꯗꯨꯅ ꯑꯗꯨꯒ ꯑꯁꯨꯝꯅ ꯍꯥꯏꯔꯛꯏ, "ꯏꯕꯨꯡꯉꯣ, ꯂꯩꯕꯕꯨꯗꯤ ꯀꯥꯏꯗꯦ, ꯑꯗꯨꯗ ꯅꯈꯣꯏꯅ ꯂꯩꯕ ꯍꯩꯅꯔꯣꯏꯗ꯭ꯔꯥ ꯍꯥꯏꯕꯒꯤ ꯋꯥꯅꯤ." ꯊꯧꯕꯅ ꯑꯍꯜꯗꯨꯒꯤ ꯋꯥꯗꯨ ꯇꯥꯕꯗ ꯆꯪꯖꯐꯝ ꯂꯩꯇ ꯇꯧꯕꯅꯤ, ꯂꯩꯕꯒꯤꯗꯤ ꯊꯣꯏꯅ ꯅꯨꯡꯉꯥꯏꯕ ꯅꯨꯡꯉꯥꯏꯇꯕ ꯊꯤꯖꯔꯣꯏ ꯍꯥꯏꯅ ꯍꯥꯏꯔꯝꯃꯤ꯫ ꯃꯗꯨ ꯇꯥꯕꯗ ꯑꯍꯜ ꯑꯗꯨꯅ ꯊꯧꯕꯒꯤ ꯃꯇꯩ ꯃꯅꯥꯎꯗꯨ ꯌꯨꯝ ꯑꯗꯨꯗ ꯂꯩꯍꯜꯂꯝꯃꯤ꯫ ꯃꯈꯣꯏꯅ ꯈꯨꯜ ꯑꯗꯨꯗ ꯍꯦꯛ ꯂꯥꯛꯄꯗꯒꯤ ꯈꯨꯜ ꯑꯗꯨꯒꯤ ꯃꯤꯌꯥꯝꯗꯨ ꯆꯥꯊꯣꯛ ꯈꯣꯠꯇꯣꯛꯇꯅ ꯀꯌꯥ ꯇꯧꯅꯗꯦ꯫ ꯃꯤ ꯑꯌꯥꯝꯕ ꯏꯃꯨꯡꯗꯒꯤ ꯀꯌꯥ ꯍꯦꯟꯗꯣꯛꯅꯗꯦ꯫ ꯃꯇꯧꯗꯨꯗ ꯊꯧꯕꯒꯤ ꯃꯇꯩ ꯃꯅꯥꯎꯗꯨ ꯑꯉꯛꯄ ꯐꯥꯎꯔꯝꯃꯤ꯫ ꯇꯧꯔꯤꯕ ꯃꯇꯧꯗꯨꯗ ꯃꯖꯥꯏꯕꯦꯝ ꯃꯁꯤꯂꯩꯃꯅ ꯃꯄꯨꯔꯣꯏꯕ ꯊꯧꯕꯗ ꯑꯣꯟꯁꯤꯜꯂꯒ ꯑꯁꯨꯝꯅ ꯍꯥꯏꯔꯛꯏ, "ꯃꯣꯏꯇꯥ, ꯈꯨꯜ ꯑꯁꯤꯒꯤ ꯃꯤꯑꯣꯏꯁꯤꯡꯁꯤ ꯃꯑꯣꯡ ꯑꯃ ꯏꯇꯧ ꯇꯧꯏ꯫ ꯑꯩꯈꯣꯏ ꯆꯦꯛꯁꯤꯟꯕꯅ ꯐꯅꯤ." ꯃꯖꯥꯏꯕꯨꯡꯒ ꯊꯧꯕꯗꯨ ꯃꯥꯒꯤ ꯅꯨꯄꯤꯒꯤ ꯋꯥꯗꯨ ꯇꯥꯕꯗ ꯑꯁꯨꯝꯅ ꯈꯨꯝꯂꯛꯏ, "ꯑꯩꯁꯨ ꯈꯜꯂꯤꯕꯅꯤ, ꯃꯈꯣꯏꯒꯤ ꯃꯑꯣꯡꯁꯦ ꯀꯩꯅꯣꯝꯃ ꯏꯇꯧ ꯇꯧꯏ ꯍꯥꯏꯗꯨꯅ꯫ ꯑꯗꯨꯕꯨ ꯃꯈꯣꯏꯁꯨ ꯊꯕꯛꯁꯤꯡꯗꯨꯅ ꯇꯧꯕ ꯑꯣꯏꯔꯤꯅꯤ, ꯊꯣꯏꯅ ꯈꯟꯖꯤꯜꯂꯨꯅꯨ." ꯑꯁꯨꯝꯅ ꯃꯖꯥꯏꯕꯨꯡꯒ ꯊꯧꯕꯅ ꯃꯖꯥꯏꯕꯦꯝ ꯃꯁꯤꯂꯩꯃꯗ ꯀꯔꯤꯁꯨ ꯊꯣꯏꯅ ꯈꯟꯖꯤꯜꯂꯨꯅꯨ ꯍꯥꯏꯅ ꯍꯥꯏꯔꯝꯃꯤ꯫ ꯅꯨꯃꯤꯠ ꯑꯗꯨꯒꯤ ꯅꯨꯃꯤꯗꯥꯡꯗ ꯃꯈꯣꯏꯅ ꯂꯩꯔꯤꯕ ꯑꯍꯜ ꯑꯗꯨꯒꯤ ꯏꯃꯨꯡꯗꯨ ꯀꯞꯅ ꯂꯥꯎꯅ ꯇꯧꯅꯔꯛꯂꯝꯃꯤ꯫ ꯃꯗꯨ ꯇꯥꯕꯗ ꯃꯇꯩ ꯃꯅꯥꯎꯗꯨ ꯀꯔꯤ ꯇꯧꯔꯕꯅꯣ ꯍꯥꯏꯅ ꯈꯜꯂꯝꯃꯤ꯫ ꯄꯟꯊꯗꯅ ꯃꯖꯥꯏꯕꯨꯡꯒ ꯊꯧꯕꯒ ꯃꯥꯒꯤ ꯅꯨꯄꯤꯒꯗꯨ ꯑꯍꯜ ꯑꯗꯨꯒꯤ ꯃꯅꯥꯛꯇ ꯂꯥꯛꯇꯨꯅ ꯀꯔꯤ ꯇꯧꯕ ꯌꯥꯎꯔꯕꯒꯦ ꯍꯥꯏꯅ ꯍꯪꯂꯝꯃꯤ꯫ ꯃꯗꯨ ꯇꯥꯕꯗ ꯑꯍꯜ ꯑꯗꯨꯅ ꯅꯨꯡꯁꯨꯛ ꯅꯨꯡꯖꯥꯅꯅ ꯑꯁꯨꯝꯅ ꯈꯨꯝꯂꯛꯏ, "ꯏꯕꯨꯡꯉꯣ, ꯑꯩꯈꯣꯏꯒꯤ ꯈꯨꯜꯁꯤꯒꯤ ꯑꯋꯥꯡ ꯊꯪꯕꯗ ꯂꯩꯔꯤꯕ ꯆꯤꯡ ꯑꯁꯤꯗ ꯍꯤꯡꯆꯥꯕ ꯃꯆꯤꯜ ꯃꯧꯄ꯭ꯋꯥ ꯑꯅꯤꯈꯛ ꯂꯩ꯫ ꯃꯈꯣꯏꯅ ꯑꯩꯈꯣꯏꯒꯤ ꯈꯨꯜ ꯃꯤꯌꯥꯝꯁꯦ ꯇꯨꯝꯅ ꯆꯥꯕ ꯍꯧꯔꯛꯂꯕꯗ ꯑꯩꯈꯣꯏꯅ ꯃꯈꯣꯏꯒꯤ ꯃꯆꯤꯜ ꯃꯧꯄ꯭ꯋꯥꯒꯤ ꯆꯥꯛꯊꯥꯛ ꯇꯝꯖꯒꯦ ꯍꯥꯏꯅ ꯍꯥꯏꯖꯔꯝꯃꯤ꯫ ꯑꯗꯨꯗ ꯍꯤꯡꯆꯥꯕ ꯃꯆꯤꯜ ꯃꯧꯄ꯭ꯋꯥꯗꯨꯅꯁꯨ ꯌꯥꯔꯝꯃꯤ꯫ ꯑꯗꯨꯕꯨ ꯍꯌꯦꯡꯗꯤ ꯃꯗꯨꯒꯤ ꯄꯜꯂꯤꯗꯣ ꯑꯩꯈꯣꯏꯒꯤ ꯏꯃꯨꯡꯗꯨ ꯇꯥꯔꯦ꯫ ꯑꯗꯨꯅꯅꯤ ꯀꯞꯅ ꯂꯥꯎꯅ ꯇꯧꯔꯤꯕꯁꯤ." ꯑꯍꯜ ꯑꯗꯨꯒꯤ ꯋꯥꯗꯨ ꯇꯥꯕꯗ ꯃꯖꯥꯏꯕꯨꯡꯒ ꯊꯧꯕ ꯉꯥꯏꯍꯥꯛ ꯇꯨꯃꯤꯟꯅ ꯂꯩꯔꯒ ꯁꯣꯔ ꯁꯥꯡꯅ ꯍꯣꯟꯗꯣꯛꯂꯒ
ꯆꯥꯛꯊꯥꯛ ꯑꯗꯨ ꯃꯥꯅ ꯑꯣꯏꯅ ꯆꯠꯂꯒꯦ ꯍꯥꯏꯔꯝꯃꯤ꯫ ꯃꯗꯨ ꯇꯥꯕꯗ ꯑꯍꯜ ꯑꯗꯨꯅ ꯑꯁꯨꯝꯅ ꯍꯥꯏꯔꯛꯏ, "ꯏꯕꯨꯡꯉꯣ, ꯃꯗꯨ ꯅꯨꯡꯉꯥꯏꯕ ꯍꯧꯅꯗꯦ꯫ ꯑꯩꯒꯤ ꯌꯨꯝꯗ ꯁꯪꯖꯐꯝ ꯂꯧꯔꯤꯕ ꯅꯪꯕꯨ ꯀꯔꯝꯅ ꯑꯩꯅ ꯍꯤꯡꯆꯥꯕꯒꯤ ꯃꯆꯤꯟꯖꯥꯛ ꯑꯣꯏꯍꯟꯒꯅꯤ?" ꯑꯍꯜ ꯑꯗꯨꯅ ꯐꯅ ꯍꯥꯏꯔꯕꯁꯨ ꯃꯖꯥꯏꯕꯨꯡ ꯊꯧꯕꯅ ꯃꯥ ꯁꯣꯏꯗꯅ ꯆꯠꯀꯅꯤ ꯍꯥꯏꯅ ꯍꯥꯏꯔꯝꯃꯤ꯫ ꯍꯥꯏꯅꯈꯤꯕꯒꯤ ꯃꯇꯨꯡ ꯏꯟꯅ ꯃꯊꯪꯒꯤ ꯅꯨꯃꯤꯠꯇ ꯃꯖꯥꯏꯕꯨꯡ ꯊꯧꯕ ꯍꯤꯡꯆꯥꯕ ꯃꯆꯤꯜ ꯃꯧꯄꯥꯗꯨ ꯂꯩꯔꯤꯕ ꯆꯤꯡ ꯑꯗꯨ ꯂꯥꯛꯂꯝꯃꯤ꯫ ꯃꯇꯝꯗꯨꯗꯤ ꯍꯤꯡꯆꯥꯕꯒꯤ ꯃꯆꯜꯅꯨꯄꯤ ꯑꯗꯨꯗꯤ ꯂꯩꯔꯝꯗꯦ꯫ ꯍꯤꯡꯆꯥꯕ ꯑꯗꯨꯅ ꯅꯨꯡꯉꯥꯏꯅ ꯇꯨꯝꯗꯨꯅ ꯂꯩꯔꯝꯃꯤ꯫ ꯍꯤꯡꯆꯥꯕ ꯑꯗꯨꯅ ꯃꯤꯍꯤꯡ ꯃꯅꯝ ꯅꯝꯕꯗ ꯇꯨꯝꯂꯝꯕꯗꯒꯤ ꯄꯨꯛ ꯍꯧꯒꯠꯇꯨꯅ ꯃꯆꯤꯟꯗ ꯑꯁꯨꯝꯅ ꯁꯣꯟꯖꯩ, "ꯃꯤꯍꯤꯡ ꯃꯅꯝ ꯅꯝꯂꯦ, ꯃꯤ ꯆꯥꯅꯤꯡꯂꯦ, ꯃꯤꯍꯤꯡ ꯃꯅꯝ ꯅꯝꯂꯦ, ꯑꯩ ꯃꯤ ꯆꯥꯅꯤꯡꯉꯤ." ꯍꯤꯡꯆꯥꯕ ꯑꯗꯨ ꯉꯔꯪ ꯉꯔꯪ ꯉꯪꯗꯨꯅ ꯃꯥꯅ ꯇꯨꯝꯂꯤꯕ ꯁꯨꯔꯨꯡ ꯑꯗꯨꯗꯒꯤ ꯊꯣꯛꯂꯛꯂꯝꯃꯤ꯫ ꯃꯇꯝꯗꯨꯗꯤ ꯍꯤꯡꯆꯥꯕ ꯑꯗꯨꯅ ꯃꯖꯥꯏꯕꯨꯡ ꯊꯧꯕꯕꯨ ꯎꯔꯝꯃꯤ꯫ ꯍꯤꯡꯆꯥꯕ ꯑꯗꯨꯅ ꯃꯖꯥꯏꯕꯨꯡ ꯊꯧꯕꯕꯨ ꯍꯦꯛ ꯎꯕꯒ ꯑꯁꯨꯝꯅ ꯍꯥꯏꯔꯛꯏ, "ꯍꯥꯏ, ꯑꯩꯒꯤ ꯆꯤꯟꯖꯥꯛ ꯑꯣꯏꯒꯗꯕ ꯇꯥꯏꯕꯪ ꯃꯤꯑꯣꯏꯕ, ꯀꯔꯤꯒꯤꯅꯣ ꯅꯪꯅ ꯑꯗꯨꯛ ꯊꯦꯡꯅ ꯂꯥꯛꯂꯤꯗꯤ?" ꯍꯤꯡꯆꯥꯕ ꯑꯗꯨꯒꯤ ꯋꯥꯗꯨ ꯇꯥꯕꯗ ꯃꯖꯥꯏꯕꯨꯡ ꯊꯧꯕꯅ ꯅꯣꯛꯂꯒ ꯑꯁꯨꯝꯅ ꯈꯨꯝꯂꯛꯏ, "ꯍꯥꯏ ꯍꯤꯡꯆꯥꯕ, ꯅꯪꯕꯨ ꯁꯥꯎꯈꯤꯅꯨꯅꯦ꯫ ꯑꯩꯅ ꯊꯦꯡꯅꯛꯂꯤꯕꯁꯤ ꯑꯇꯩꯒꯤ ꯅꯠꯇꯦ, ꯅꯪꯕꯨ ꯃꯇꯧ ꯀꯔꯝꯅ ꯍꯥꯠꯁꯤ ꯈꯟꯕꯗ ꯊꯦꯡꯈꯤꯕꯅꯤ." ꯍꯤꯡꯆꯥꯕ ꯑꯗꯨ ꯃꯖꯥꯏꯕꯨꯡ ꯊꯧꯕꯒꯤ ꯊꯧꯁꯥꯗꯕ ꯃꯇꯧ ꯑꯗꯨꯗ ꯁꯥꯎꯅ ꯃꯖꯥꯏꯕꯨꯡ ꯊꯧꯕꯕꯨ ꯍꯥꯠꯂꯒꯦ ꯍꯥꯏꯅ ꯄꯥꯏꯁꯤꯜꯂꯛꯂꯝꯃꯤ꯫ ꯑꯗꯨꯕꯨ ꯊꯧꯕꯅ ꯍꯤꯡꯆꯥꯕ ꯑꯗꯨꯕꯨ ꯐꯥꯔꯒ ꯃꯈꯨꯠ ꯁꯌꯦꯡ ꯑꯅꯤꯃꯛ ꯊꯨꯗꯦꯛꯂꯝꯃꯤ꯫ ꯃꯗꯨꯒꯤ ꯇꯨꯡꯗ ꯃꯖꯥꯏꯕꯨꯡ ꯊꯧꯕꯅ ꯍꯤꯡꯆꯥꯕ ꯑꯗꯨꯒꯤ ꯃꯉꯛꯇꯨ ꯂꯩꯊꯦꯛꯇꯨꯅ ꯍꯥꯠꯂꯝꯃꯤ꯫ ꯃꯇꯝꯗꯨꯗ ꯍꯤꯡꯆꯥꯕ ꯑꯗꯨꯒꯤ ꯃꯆꯥꯅꯨꯄꯤ ꯍꯤꯡꯆꯥꯕꯤꯗꯨꯁꯨ ꯍꯜꯂꯛꯄꯒ ꯇꯥꯟꯖꯥ ꯆꯥꯟꯅꯔꯝꯃꯤ꯫ ꯃꯖꯥꯏꯕꯨꯡ ꯊꯧꯕꯅ ꯃꯕꯨꯡ ꯍꯥꯠꯈꯤꯕꯗꯨ ꯎꯕꯗ ꯍꯤꯡꯆꯥꯕꯤꯗꯨꯁꯨ ꯉꯪꯗꯨꯅ ꯃꯖꯥꯏꯕꯨꯡ ꯊꯧꯕ ꯇꯝꯅ ꯄꯥꯏꯁꯤꯜꯂꯛꯂꯝꯃꯤ꯫ ꯃꯇꯝꯗꯨ ꯅꯥꯀꯜ ꯑꯃꯗꯒꯤ ꯃꯖꯥꯏꯕ ꯃꯁꯤꯂꯩꯃꯅ ꯆꯣꯡꯊꯣꯔꯛꯇꯨꯅ ꯍꯤꯡꯆꯥꯕꯤꯗꯨꯒꯤ ꯂꯦꯡꯕꯥꯅ ꯇꯣꯡꯂꯒ ꯍꯤꯡꯆꯥꯕꯤꯗꯨꯒꯤ ꯃꯁꯝꯗ ꯐꯣꯏꯔꯝꯃꯤ꯫ ꯍꯤꯡꯆꯥꯕꯤꯗꯨ ꯃꯖꯥꯏꯕ ꯃꯁꯤꯂꯩꯃꯅ ꯑꯗꯨꯝꯅ ꯇꯧꯔꯛꯄꯗꯨꯗ ꯃꯖꯥꯏꯕ ꯃꯁꯤꯂꯩꯃꯕꯨ ꯇꯥꯈꯤꯅꯕ ꯍꯥꯏꯗꯨꯅ ꯃꯁꯥꯗꯨ ꯐꯔ ꯍꯥꯏꯔꯝꯃꯤ꯫ ꯑꯗꯨꯕꯨ ꯃꯖꯥꯏꯕ ꯃꯁꯤꯂꯩꯃꯗꯨ ꯍꯤꯡꯆꯥꯕꯤꯗꯨꯒꯤ ꯃꯉꯛꯇ ꯃꯈꯣꯡꯅ ꯆꯞꯁꯤꯜꯂꯒ ꯍꯤꯡꯆꯥꯕꯤꯗꯨꯒꯤ ꯃꯁꯝꯗ ꯐꯣꯏꯔꯝꯃꯤ꯫ ꯃꯗꯨꯗ ꯍꯤꯡꯆꯥꯕꯤꯗꯨꯅ ꯑꯁꯨꯝꯅ ꯍꯥꯏꯔꯛꯏ, "ꯍꯥꯏ ꯑꯐꯥꯎꯕꯤ, ꯅꯪꯅ ꯑꯩꯒꯤ ꯁꯝꯁꯦ ꯂꯣꯏꯅ ꯐꯣꯏꯗꯠꯄ ꯇꯥꯔꯦ, ꯌꯥꯝ ꯊꯨꯅ ꯀꯨꯝꯊꯧ." ꯍꯤꯡꯆꯥꯕꯤꯗꯨꯒꯤ ꯋꯥꯗꯨ ꯇꯥꯕꯗ ꯃꯖꯥꯏꯕ ꯃꯁꯤꯂꯩꯃꯅ ꯁꯥꯎꯅ ꯑꯁꯨꯝꯅ ꯈꯨꯝꯂꯛꯏ, "ꯀꯨꯝꯃꯣꯏ, ꯅꯪꯒꯤ ꯅꯁꯝ ꯈꯔ ꯍꯧꯔꯤꯁꯦ ꯇꯔꯨ ꯀꯣꯛꯎ ꯃꯈꯩ ꯐꯣꯏꯗꯠꯀꯗꯧꯔꯤꯕꯅꯤ." ꯑꯁꯤ ꯍꯥꯏꯔꯒ ꯍꯤꯡꯆꯥꯕꯤꯗꯨꯒꯤ ꯃꯁꯝꯗꯨ ꯐꯣꯏꯔꯝꯃꯤ꯫ ꯍꯤꯡꯆꯥꯕꯤꯗꯨ ꯀꯞꯂꯒ ꯂꯥꯜꯂꯦ ꯍꯥꯏꯖꯔꯝꯃꯤ꯫ ꯂꯥꯜꯂꯦ ꯍꯥꯏꯖꯕꯗꯨꯗ ꯃꯖꯥꯏꯕꯨꯡ ꯊꯧꯕꯅ ꯃꯖꯥꯏꯕ ꯃꯁꯤꯂꯩꯃꯗ ꯀꯨꯝꯊꯔꯛꯑꯣ ꯍꯥꯏꯅ ꯍꯥꯏꯔꯝꯃꯤ꯫ ꯃꯖꯥꯏꯕ ꯃꯁꯤꯂꯩꯃꯗꯨ ꯃꯄꯨꯔꯣꯏꯕꯅ ꯍꯥꯏꯕꯗꯨꯗ ꯀꯨꯝꯊꯔꯛꯂꯝꯃꯤ꯫ ꯃꯖꯥꯏꯕꯨꯡ ꯊꯧꯕꯅ ꯍꯤꯡꯆꯥꯕꯤꯗꯨ ꯑꯣꯟꯁꯤꯜꯂꯒ ꯑꯁꯨꯝꯅ ꯍꯥꯏꯔꯝꯃꯤ, "ꯍꯤꯡꯆꯥꯕꯤ, ꯅꯪ ꯉꯁꯤꯗꯤ ꯀꯟꯕꯤꯔꯒꯦ, ꯑꯗꯨꯕꯨ ꯃꯇꯨꯡꯗ ꯇꯥꯏꯕꯪ ꯃꯤꯑꯣꯏꯕ ꯑꯃꯠꯇ ꯆꯥꯕ ꯌꯥꯔꯣꯏ꯫ ꯑꯗꯨꯒ ꯍꯌꯦꯡ ꯑꯩꯅ ꯅꯪꯒꯤ ꯊꯕꯛ ꯂꯩꯔꯦ ꯍꯥꯏꯕꯒ ꯅꯪ ꯏꯅꯥꯛꯇ ꯂꯥꯛꯀꯗꯕꯅꯤ." ꯑꯁꯤ ꯍꯥꯏꯔꯝꯂꯒ ꯃꯖꯥꯏꯕꯨꯡ ꯊꯧꯕꯒ ꯃꯖꯥꯏꯕ ꯃꯁꯤꯂꯩꯃꯒꯗꯨ ꯑꯍꯜ ꯑꯗꯨꯒꯤ ꯃꯅꯥꯛꯇ ꯂꯥꯛꯂꯝꯃꯤ꯫ ꯑꯍꯜ ꯑꯗꯨ ꯃꯇꯩ ꯃꯅꯥꯎꯗꯨꯅ ꯇꯦꯛꯇ ꯀꯥꯏꯗꯅ ꯍꯜꯂꯛꯄꯗꯨ ꯎꯕꯗ ꯌꯥꯝꯅꯁꯨ ꯉꯛꯂꯝꯃꯤ, ꯍꯔꯥꯎꯕꯁꯨ ꯌꯥꯝꯅ ꯍꯔꯥꯎꯖꯔꯝꯃꯤ꯫ ꯃꯖꯥꯏꯕꯨꯡ ꯊꯧꯕꯅ ꯃꯈꯣꯏꯅ ꯊꯦꯡꯅꯔꯛꯄ ꯄꯨꯝꯕ ꯑꯍꯜ ꯑꯗꯨ ꯇꯝꯂꯝꯃꯤ꯫ ꯑꯍꯜ ꯑꯗꯨꯗꯤ ꯃꯖꯥꯏꯕꯨꯡ ꯊꯧꯕꯅ ꯍꯤꯡꯆꯥꯕꯗꯨ ꯍꯥꯠꯈ꯭ꯔ ꯇꯥꯕꯗ ꯉꯝꯈꯩ ꯂꯩꯇꯅ ꯍꯔꯥꯎꯖꯔꯝꯃꯤ꯫ ꯑꯍꯜ ꯑꯗꯨꯅ ꯃꯈꯣꯏꯒꯤ ꯈꯨꯜꯗꯨꯒꯤ ꯃꯤꯄꯨꯝ ꯈꯨꯗꯤꯡꯗ ꯍꯤꯡꯆꯥꯕꯗꯨ ꯁꯤꯈ꯭ꯔꯦ ꯍꯥꯏꯅ ꯂꯣꯏꯅ ꯇꯝꯂꯝꯃꯤ꯫ ꯈꯨꯜꯗꯨꯒꯤ ꯃꯤꯌꯥꯝꯗꯨꯁꯨ ꯃꯖꯥꯏꯕꯨꯡ ꯊꯧꯕꯅ ꯍꯤꯡꯆꯥꯕꯗꯨ ꯍꯥꯠꯈ꯭ꯔ ꯇꯥꯕꯗ ꯃꯖꯥꯏꯕꯨꯡ ꯊꯧꯕꯗ ꯀꯠ ꯋꯥꯍꯩ ꯀꯌꯥ ꯑꯃ ꯍꯥꯏꯅꯔꯝꯃꯤ꯫ ꯑꯁꯨꯝ ꯇꯧꯅ ꯈꯨꯜ ꯑꯗꯨꯒꯤ ꯃꯤꯌꯥꯝꯅ ꯃꯖꯥꯏꯕꯨꯡ ꯊꯧꯕ ꯑꯃꯁꯨꯡ ꯃꯖꯥꯏꯕ ꯃꯁꯤꯂꯩꯃ ꯃꯈꯣꯏ ꯑꯅꯤꯗꯨ ꯄꯤꯖ ꯄꯤꯊꯛ ꯀꯌꯥ ꯇꯧꯗꯨꯅ ꯊꯝꯂꯝꯃꯤ꯫ ꯑꯁꯨꯝꯅ ꯁꯨꯝ ꯂꯩꯔꯛꯄꯅ ꯊꯥ 2-3 ꯍꯧꯈ꯭ꯔꯦ꯫ ꯃꯇꯝꯁꯤꯗ ꯈꯨꯜ ꯑꯗꯨꯒꯤ ꯑꯅꯛꯄꯗ ꯎꯃꯪ ꯑꯗꯨꯒꯤ ꯃꯌꯥꯏꯃꯛꯇꯗ ꯆꯦꯜꯂꯤꯕ ꯇꯨꯔꯦꯜ ꯑꯗꯨꯒꯤ ꯏꯆꯦꯜꯗꯨ ꯄꯥꯗꯨꯅ ꯆꯦꯜꯂꯛꯂꯝꯃꯤ꯫ ꯃꯗꯨꯅ ꯃꯔꯝ ꯑꯣꯏꯔꯒ ꯈꯨꯜ ꯑꯗꯨꯒꯤ ꯌꯨꯝ ꯈꯔ ꯊꯨꯝꯖꯤꯜꯂꯝꯃꯤ꯫ ꯃꯖꯥꯏꯕꯨꯡ ꯊꯧꯕ ꯃꯌꯥꯝꯅ ꯋꯥꯅꯕꯗꯨ ꯎꯕꯗ ꯀꯔꯤ ꯇꯧꯁꯤꯒꯦ ꯍꯥꯏꯅ ꯈꯜꯂꯝꯃꯤ꯫ ꯃꯖꯥꯏꯕꯨꯡ ꯊꯧꯕ ꯃꯍꯥꯛꯀꯤ ꯋꯥꯈꯜꯗ ꯑꯅꯧꯕ ꯋꯥꯈꯜ ꯑꯃ ꯂꯥꯛꯂꯝꯃꯤ꯫ ꯃꯖꯥꯏꯕꯨꯡ ꯊꯧꯕꯅ ꯇꯨꯔꯦꯜ ꯑꯗꯨꯒꯤ ꯃꯄꯥꯟꯗ ꯂꯦꯞꯂꯒ ꯈꯣꯟꯖꯦꯜ ꯍꯧꯅ ꯑꯁꯨꯝꯅ ꯂꯥꯎꯔꯛꯂꯝꯃꯤ, "ꯍꯤꯡꯆꯥꯕꯤ, ꯅꯍꯥꯛꯀꯤ ꯊꯕꯛ ꯂꯩꯔꯦ." ꯃꯗꯨ ꯇꯥꯕꯗ ꯃꯤꯠꯀꯨꯞꯇ ꯍꯤꯡꯆꯥꯕꯤꯗꯨ ꯃꯐꯝꯗꯨ ꯇꯝꯅ ꯄꯥꯏꯗꯨꯅ ꯂꯥꯛꯂꯝꯃꯤ꯫ ꯍꯤꯡꯆꯥꯕꯤꯗꯨꯅ ꯃꯐꯝꯗꯨ ꯍꯦꯛ ꯌꯧꯔꯛꯄꯒ ꯃꯖꯥꯏꯕꯨꯡ ꯊꯧꯕꯅ ꯍꯤꯡꯆꯥꯕꯤꯗꯨꯗ ꯇꯨꯔꯦꯜ ꯑꯗꯨꯒꯤ ꯈꯣꯡ ꯈꯨꯗꯤꯡꯃꯛ ꯊꯤꯡꯉꯨ ꯍꯥꯏꯗꯨꯅ ꯍꯥꯏꯔꯝꯃꯤ꯫ ꯍꯤꯡꯆꯥꯕꯤꯗꯨꯅ ꯇꯨꯔꯦꯜ ꯈꯣꯡꯅꯨꯡ ꯑꯗꯨꯒꯤ ꯈꯣꯡ ꯈꯨꯗꯤꯡꯃꯛ ꯁꯤꯠ ꯅꯥꯟꯅ ꯇꯦꯡꯂꯝꯃꯤ꯫ ꯃꯗꯨ ꯂꯣꯏꯕꯗ ꯍꯤꯡꯆꯥꯕꯤꯗꯨ ꯑꯃꯨꯛ ꯄꯥꯏꯗꯨꯅ ꯃꯍꯥꯛꯀꯤ ꯂꯩꯐꯝꯗ ꯍꯟꯈꯤꯔꯝꯃꯤ꯫ ꯍꯟꯗꯛꯃꯨꯛꯁꯨ ꯈꯨꯜꯗꯨꯒꯤ ꯃꯤꯌꯥꯝꯗꯨ ꯃꯖꯥꯏꯕꯨꯡ ꯊꯧꯕꯅ ꯑꯋꯥꯕ ꯀꯣꯛꯄꯤꯔꯝꯃꯤ꯫ ꯃꯗꯨꯗ ꯈꯨꯜꯒꯤ ꯃꯤꯌꯥꯝꯗꯨ ꯃꯖꯥꯏꯕꯨꯡ ꯊꯧꯕꯕꯨ ꯍꯟꯅ ꯍꯟꯅ ꯊꯥꯒꯠꯅꯔꯝꯃꯤ꯫
Asumna khul aduna matam khara leirabagi tungda mazaibunga thauba amasung mazaibe masileima anidu mayumda hanbagi matam yauraklammi. Mazaibunga thaubana ahal adu onsilaga asumna hairei. Khurana zai khoigi jangjabam pibiba masigidamakta hainingai leitan thagatsari adubu ngasidi nasa aikhoi yumda hanjakhrage. Mazaibunga thaubagi wadu tabada ahal aduna nungaitana mazaibunga thaububu hankidanaba haijarami. Adubu matam aduda mazaibunga thaubana mahake semu masaktu taklammi. Mahake hanbagi matam oire haiduna chalaga hairami madu tabada ahal aduna khulgi miyamdu mazaibunga thaubu hoi mayumda hankidawre haina tamlammi. Madu tabada khuldugi miyamduna mayumdagi sana thakna mayam puraktuna mazaibunga thauba amadi mazaibe masileimagi mafamda pirammi. Mazaibunga thauba amasung mazaibe masileima makhoi ani sana thakna mayamdu puduna mafamdu thadokduna chatkhirami. Makhoi anidu sana thakna mayamdu cha-saduna asum lakpana kaina thangda makhoi konung yauraklammi. Mazaibunga thabal mayambung yaurakle tabada taha mayambung obo thoklammi. Mazaibunga thabaldu mayambung ubada kaplaga mayambungi manakta chensilaga asumna hairei. Yambungna chatlamdaida nanaubu gaibiramdriba karigino. Mazaibunga thauba manaugi mataudu ubada manaubu nungsina konsilaga asumna khumlai. Nangsu yauna chatlabadi ima pabung amasung lebak miyamsidi kanana ngakpisinbini. Nahak lehubagini iyamana ima pabung lebak miyam hundoktuna chatpa ngamlibasi. Asi haiduna mayambaga manaugadu lengkonaduna mapabunggi manakta laklammi. Ningthau layumba masanupa ahal thaubabu amuk uzaba phangbaduda ngamkhai leitan haraujarami. Ningthau layumbada nattana mama anisu yamna haraujarami. Numit adugi tungda afaba numit ama yenglaga ningthau layumbana masanupa ahal thaubada ningthau khubam sinarami. Asum tawna thaubani ningthau oiduna lebak adu ingna sikna pankhirami.